ꯃꯅꯤꯄꯨꯔ ꯇꯣꯞ ꯆꯦꯅꯦꯜꯗꯨꯒꯤ ꯚꯤꯗꯤꯑꯣ ꯑꯝꯇ ꯑꯞꯗꯦꯠ ꯇꯧꯖꯒꯦ꯫ ꯉꯁꯤ ꯑꯌꯨꯛ ꯑꯉꯟꯕ ꯐꯣꯡꯕꯁꯦ ꯐꯣꯡꯅ ꯐꯦꯕ꯭ꯔꯨꯋꯥꯔꯤꯒꯤ ꯇꯥꯡ 6ꯇ ꯑꯉꯛꯄ ꯄꯥꯎ ꯑꯃꯗ ꯑꯉꯥꯡꯅ ꯑꯉꯥꯡ ꯀꯟꯈ꯭ꯔꯦ꯫ ꯍꯧꯈꯤꯕ ꯊꯥ ꯖꯅꯋꯥꯔꯤ 27ꯇ ꯃꯅꯤꯄꯨꯔ ꯌꯨꯅꯤꯚꯔꯁꯤꯇꯤ ꯀꯦꯝꯄꯁ ꯃꯅꯨꯡꯗ ꯂꯩꯕ ꯆꯍꯤ 2ꯒ ꯊꯥ 9 ꯈꯛꯇ ꯉꯥꯏꯔꯤꯕꯤ ꯌꯦꯡꯈꯣꯝ ꯄ꯭ꯔꯤꯟꯁꯤꯌꯥꯅ ꯄꯨꯈ꯭ꯔꯤꯗ ꯇꯥꯗꯨꯅ ꯏꯔꯥꯛꯅꯈꯤꯕ ꯆꯍꯤ 3 ꯁꯨꯔꯕꯤ ꯊꯣꯛꯆꯣꯝ ꯕꯤꯕꯤꯒꯤ ꯊꯋꯥꯏ ꯀꯟꯈ꯭ꯔꯦ ꯍꯥꯏꯔꯤ꯫ ꯊꯧꯗꯣꯛ ꯑꯗꯨ ꯃꯈꯣꯏ ꯑꯅꯤꯅ ꯃꯅꯤꯄꯨꯔ ꯌꯨꯅꯤꯚꯔꯁꯤꯇꯤꯒꯤ ꯀꯦꯝꯄꯁ ꯃꯅꯨꯡꯗ ꯂꯩꯕ ꯀ꯭ꯋꯥꯇꯔ ꯑꯃꯒꯤ ꯃꯅꯥꯛꯇ ꯂꯩꯕ ꯑꯉꯥꯡꯁꯤꯡꯒꯤ ꯁꯥꯟꯅꯐꯝ ꯑꯃꯗꯒꯤ ꯁꯥꯟꯅꯔꯨꯔꯒ ꯍꯜꯂꯛꯄꯗ ꯊꯣꯛꯈꯤꯕꯅꯤ꯫ ꯊꯧꯗꯣꯛ ꯑꯗꯨꯕꯨ ꯃꯃꯤꯠꯃꯛꯅ ꯎꯍꯧꯕ ꯀ꯭ꯋꯥꯇꯔ ꯑꯗꯨꯃꯛꯇꯗ ꯂꯩꯕ ꯀꯪꯂꯥꯕꯝ ꯄꯨꯔꯅꯤꯃꯥ ꯆꯍꯤ 50ꯅ ꯐꯣꯡꯗꯣꯛꯈꯤꯕꯗ, ꯌꯦꯡꯈꯣꯝ ꯄ꯭ꯔꯤꯟꯁꯤꯌꯥꯅ ꯏꯁꯤꯡꯗ ꯄꯤꯛ ꯊꯟꯅ ꯂꯩꯕ ꯄꯨꯈ꯭ꯔꯤ ꯃꯆꯥ ꯑꯗꯨꯒꯤ ꯃꯇꯥꯏꯗ ꯀꯨꯝꯈꯤꯕ ꯎꯔꯛꯈꯤꯕꯅꯤ꯫ ꯃꯍꯥꯛꯅ ꯄ꯭ꯔꯤꯟꯁꯤꯌꯥ ꯄꯨꯈ꯭ꯔꯤꯗ ꯇꯥꯈꯤꯕ ꯇꯥꯔꯦ ꯍꯥꯏꯗꯨꯅ ꯆꯦꯟꯗꯨꯅ ꯌꯦꯡꯂꯨꯕꯗ ꯏꯁꯤꯡꯗ ꯇꯥꯗꯨꯅ ꯏꯔꯥꯛꯅꯔꯤꯕ ꯊꯣꯛꯆꯣꯝ ꯕꯤꯕꯤꯒꯤ ꯃꯈꯨꯠ ꯆꯤꯡꯈꯠꯂꯝꯕ ꯊꯦꯡꯅꯔꯛꯈꯤꯕꯅꯤ꯫ ꯄꯨꯔꯅꯤꯃꯥꯅ ꯃꯍꯥꯛꯀꯤ ꯃꯇꯦꯡ ꯄꯥꯡꯂꯗꯨꯅ ꯃꯇꯝ ꯆꯥꯅ ꯏꯁꯤꯡꯗꯒꯤ ꯂꯧꯈꯠꯍꯧꯕꯗꯒꯤ ꯈꯨꯗꯛꯇ ꯗꯣꯛꯇꯔꯗ ꯄꯨꯗꯨꯅ ꯂꯥꯌꯦꯡꯍꯧꯕꯗꯒꯤ ꯊꯣꯛꯆꯣꯝ ꯕꯤꯕꯤꯒꯤ ꯊꯋꯥꯏ ꯀꯟꯕ ꯉꯝꯈꯤꯕꯅꯤ ꯍꯥꯏꯅ ꯐꯣꯡꯗꯣꯔꯛꯈꯤ꯫ ꯌꯦꯡꯈꯣꯝ ꯄ꯭ꯔꯤꯟꯁꯤꯌꯥ ꯃꯅꯤꯄꯨꯔ ꯌꯨꯅꯤꯚꯔꯁꯤꯇꯤꯒꯤ ꯐꯤꯖꯤꯀꯦꯜ ꯗꯤꯄꯥꯔꯠꯃꯦꯟ ꯑꯦꯁꯤꯁꯇꯦꯟꯠ ꯄ꯭ꯔꯣꯐꯦꯁꯔ ꯑꯣꯏꯅ ꯊꯕꯛ ꯇꯧꯔꯤꯕ ꯗꯥꯛꯇꯔ ꯋꯥꯏ ꯁꯥꯟꯇꯤꯀꯨꯃꯥꯔ ꯑꯃꯗꯤ ꯌꯦꯡꯈꯣꯝ ꯕꯤꯆꯤꯇ꯭ꯔꯒꯤ ꯃꯆꯥꯅꯨꯄꯤꯅꯤ ꯍꯥꯏꯅꯁꯨ ꯄꯥꯎꯆꯦ ꯑꯁꯤꯅ ꯃꯈꯥ ꯇꯥꯅ ꯐꯣꯡꯗꯣꯔꯛꯂꯤ꯫ Thank you.